Good morning, everyone. ꯅꯨꯡꯇꯤꯒꯤ ꯃꯅꯨꯡ ꯆꯟꯅ ꯉꯁꯤꯁꯨ ꯑꯦꯛꯁꯔꯁꯥꯏꯁ ꯇꯧꯕ ꯂꯥꯛꯆꯔꯤ. ꯇꯟꯗꯕ ꯁꯥꯖꯦꯜ ꯇꯧꯕ ꯃꯤ ꯏꯁꯥ ꯐꯕ ꯃꯤ ꯑꯃꯃꯝ ꯑꯣꯏꯕꯤꯌꯨ ꯍꯥꯏꯕ ꯄꯥꯎꯖꯦꯜ ꯆꯤꯞꯆꯕꯅꯤ. ꯑꯩꯈꯣꯏꯒꯤ ꯗꯤꯖꯤꯇꯦꯜ ꯃꯨꯚꯃꯦꯟ ꯑꯣꯏꯅ ꯂꯩꯕ ꯉꯝꯒꯗꯣꯔꯤꯕꯅꯤ ꯑꯃꯁꯨꯡ ꯃꯥꯡꯖꯤꯟ ꯊꯥꯅ ꯊꯕꯛ ꯇꯧꯕ ꯉꯝꯒꯗꯣꯔꯤꯕꯅꯤ. ꯑꯗꯨꯅ ꯅꯨꯡꯁꯤꯖꯕ ꯏꯆꯤꯟ ꯏꯅꯥꯎꯁꯤꯡ, ꯍꯛꯆꯥꯡ ꯁꯥꯖꯦꯜ ꯇꯧꯕ ꯇꯝꯕꯤꯒꯅꯨ. ꯑꯩꯅ ꯂꯥꯏꯐ ꯍꯦꯛ ꯊꯥꯖꯔꯤꯕꯁꯦ ꯃꯁꯤ ꯌꯦꯡꯕꯤꯔꯒ ꯑꯗꯣꯝꯁꯨ ꯑꯩꯁꯨ ꯇꯟꯕ ꯌꯥꯗ꯭ꯔꯦꯅ, ꯃꯥꯁꯨ ꯑꯦꯛꯁꯔꯁꯥꯏꯁ ꯅꯨꯡꯇꯤꯒꯤ ꯇꯧꯔꯒ ꯉꯝꯃꯒ ꯀꯔꯤꯒꯤ ꯑꯩꯗꯤ ꯉꯝꯃꯣꯏ ꯍꯥꯏꯕꯒꯤ ꯏꯁꯥꯗ ꯆꯦꯂꯦꯟꯖꯇꯣ ꯑꯗꯨꯗꯣ ꯂꯥꯛꯄ ꯉꯝꯅꯕ ꯍꯣꯠꯅꯕꯤꯌꯨ, ꯁꯥꯖꯦꯜ ꯇꯧꯕꯤꯌꯨ, ꯍꯛꯆꯥꯡ ꯐꯅ ꯂꯩꯃꯤꯟꯅꯁꯤ ꯍꯥꯏꯕ ꯄꯥꯎꯖꯦꯜ ꯄꯤꯖꯔꯤ. ꯍꯛꯆꯥꯡ ꯁꯥꯖꯦꯜ ꯇꯧꯕꯗ ꯇꯟꯕꯤꯒꯅꯨꯀꯣ ꯃꯌꯥꯝ. ꯉꯁꯤꯁꯦ ꯅꯨꯃꯤꯠꯁꯦ ꯌꯥꯝ ꯐꯖꯅ ꯊꯣꯛꯑꯦ. ꯑꯣꯀꯦ, ꯍꯧꯔꯁꯤ. ꯂꯦꯠꯁ ꯕꯤꯒꯤꯟ. Three, four, five, six, seven. ꯍꯧꯖꯤꯛꯀꯤ ꯅꯨꯄꯥ ꯑꯃ ꯒꯥꯔꯤ ꯇꯣꯡꯉ ꯃꯅꯤꯡꯗ ꯋꯥꯎꯔꯤ ꯇꯧꯕ ꯐ꯭ꯔꯤ ꯑꯃ ꯂꯤꯠꯄꯗꯣ, ꯇꯥꯝꯕꯨꯕꯤꯒꯤꯁꯨ ꯑꯗꯨꯒꯨꯝꯕ ꯑꯃ ꯂꯩꯗꯥꯏꯅꯦ? ꯍꯧꯖꯤꯛ ꯃꯤ ꯑꯅꯤ ꯊꯧꯈꯤꯕꯗꯣ, ꯀꯔꯝ ꯆꯠꯈꯤꯕꯗꯣ? ꯗꯥꯏꯑꯣꯔ ꯑꯃ ꯆꯠꯈꯤꯕꯗꯣ. ꯆꯞ ꯃꯥꯟꯅꯕ ꯍꯥꯏꯇꯥꯔꯦ. 7, 8. 10. 1, 2, 3, 4, 5, 6, 7, 8, 9, 10. 1, 2, 3, 4, 5, 6, 7, 9, 10. ꯒꯥꯔꯤ ꯄꯣꯠꯀꯨꯝꯕ ꯌꯥꯎꯕꯒꯤ ꯀꯥꯟꯅꯕꯁꯦ, ꯒꯥꯔꯤ ꯁꯨꯃꯥꯏꯅ ꯆꯠꯊꯣꯛ ꯆꯠꯁꯤꯟ ꯇꯧꯕ ꯀꯥꯟꯗ ꯁꯤꯁꯤꯅ ꯃꯥꯛꯁ ꯑꯣꯏꯕ ꯌꯥꯏꯑꯕ. ꯂꯥꯏꯛ ꯗꯤꯁ ꯁꯨꯃꯥꯏꯅ. And this also a kind of marks.
like this. 10. 1, 2, 3, 4, 5, 6, 7, 8, 9, 10. 1, 2, 3, 4, 5, 6, 7, 8, 9, 10. 1, 2, 3, 4, 5, 6, 7, 8, 9, 10. 1, 2, 3, 4, 5, 6, 7, 8, 9, 10. 1, 2, 3, 4, 5, 6, 7, 8, 9, 10. 1, 2, 3, 4, 5, 6, 7, 8, 9, 10. Set. Reverse 1, 2, 3, 4, 5, 6, 7, 8, 9, 10. Set. Got it. 1, 2, 3, 4, 5, 10. 1, 2, 3, 4, 5, 6, 7, 8, 9, 10. Relax. 2 or 3 seconds. Next. One, 6, 7, 8, 9, 10, 11, 12, 13, 14, 15. Okay. And put it on left. Let's begin. Sit. 1, 2, 3, 4, 5, 6, 7, 8, 9, 10. 1, 2, 3, 4, 5, 6, 7, 8, 9, 10. And dot. Another leg. 1, 2, 3, 4, 7, 8, 9, 10. 1, 2, 3, 4, 5, 6, 7, 8, 9, 10. 1, 2, 3, 4, 5, 6, 7,
ꯆꯠꯅꯤꯡꯉꯕꯣ? ꯆꯠꯂꯝꯃꯣ. ꯀꯩꯅꯣ ꯇꯥꯔꯝꯃꯅꯤ. ꯇꯥꯗ꯭ꯔꯤ. One, 2, 3, 4, 5, 6, 7, 8, 9, 10, 11, 12, 13, 14, 15, 16, 17, 18, 19, 20, 21, 22, 23, 24, 25, 26, 27, 28, 29, 30. One, 2, 3, 4, 5, 6, 7, 8, 9, 10, 11, 12, 13, 14, 15, 16, 18, 19, 20, 21, 22, 23, 24, 25, 26, 27, 28, 29, 30. Yeah. Woo. 1, 2, 3, 4, 5, 6, 7, 8, 9, 10, 11, 12, 13, 14, 15, 16,
17, 18, 19, 20, 21, 22, 23, 25, 26, 27, 28, 29. Yeah. Let's go. One, two, three, 4, 5, 6, 7, 8, 9, 10, 11, 12, 13, 14, 15, 16, 17, 18, 19, 20, 21, 22, 23, 24, 25, 26, 27, 28, 29, 30, 31, 32, 33, 34, 35, 36, 37, 38, 39, 40, 41, 42, 43, 44, 45, 46, 47, 54, 55, 56, 58, 59, 60. Okay, that's so for today. Wow. Khanaw khutang mayam nungainaba khanaw je khar sagalagadi wa ngangbo oiro sesakpo oiro loina nungai khanaw sisu koina khag exercise tawbiba mathau tai khara khara khanaw sisu senghanba haitare khanaw je exercise tawbiyu akoigi hakchang hakchang sajang khatan nattaba haibadi koi khut sa khong haiba khopa si kaktan nattabada khan
ꯑꯦꯛꯁꯔꯁꯥꯏꯁ ꯀꯌꯥ ꯃꯔꯨꯝꯁꯨ ꯂꯩꯔꯤꯕꯅꯤꯅ ꯑꯦꯛꯁꯔꯁꯥꯏꯁꯁꯤꯁꯨ ꯑꯩꯈꯣꯏꯅ ꯇꯧꯕ ꯃꯊꯧ ꯇꯥꯏ ꯑꯗꯨꯅ ꯃꯤꯠꯀꯤ ꯑꯦꯛꯁꯔꯁꯥꯏꯁꯁꯨ ꯇꯧꯕꯤꯌꯨ ꯑꯦꯛꯁꯔꯁꯥꯏꯁ ꯂꯦꯞꯄꯤꯒꯅꯨ ꯈꯅꯥꯎꯒꯤ ꯍꯥꯏꯇꯥꯔꯦ ꯈꯅꯥꯎꯁꯦ ꯋꯥ ꯉꯥꯡꯕ ꯍꯥꯏꯕꯗ ꯃꯌꯦꯛ ꯁꯦꯡꯅ ꯑꯄꯟꯕ ꯂꯩꯇꯅꯕ ꯍꯥꯏꯕ ꯇꯥꯔꯦꯀꯣ ꯑꯗꯨꯝ ꯇꯣꯉꯥꯟ ꯇꯣꯉꯥꯟꯕ ꯑꯣꯖꯥ ꯒꯨꯔꯨ ꯑꯈꯪ ꯑꯍꯩꯁꯤꯡꯅ ꯇꯣꯉꯥꯟ ꯇꯣꯉꯥꯟꯕ ꯃꯣꯏꯒꯤ ꯗꯤꯐ꯭ꯔꯦꯟ ꯋꯦꯗ ꯃꯣꯏꯒꯤ ꯚꯣꯏꯁ ꯀꯜꯆꯔꯁꯦ ꯇꯧꯋꯤ ꯕꯠ ꯃꯥꯒꯤ ꯑꯄꯥꯝꯕꯗ ꯍꯥꯏꯇꯥꯔꯦꯀꯣ ꯑꯗꯨꯕꯨ ꯁꯣꯛꯅꯤꯡꯉꯥꯏ ꯑꯣꯏꯕ ꯃꯑꯣꯡꯗ ꯅꯠꯇꯕꯗ ꯃꯥꯒꯤ ꯑꯄꯥꯝꯕꯒꯤ ꯃꯑꯣꯡꯗ ꯑꯩꯈꯣꯏꯒꯤ ꯈꯅꯥꯎꯁꯦ ꯑꯄꯟꯕ ꯂꯩꯇꯅꯕ ꯑꯩꯈꯣꯏꯒꯤ ꯁꯥꯔꯦꯒꯃꯥ ꯁꯨꯝ ꯉꯪꯕ ꯁꯥꯟꯅꯕꯁꯤꯁꯨ ꯈ꯭ꯋꯥꯏꯗꯒꯤ ꯐꯩ ꯍꯥꯏꯗꯅ ꯑꯈꯪ ꯑꯍꯩꯁꯤꯡꯅ ꯇꯥꯛꯄꯤ ꯁꯣ ꯑꯩꯁꯨ ꯑꯗꯨꯃꯥꯏꯅ ꯁꯥꯔꯦꯒꯃꯥꯗ ꯑꯣꯏꯅ ꯑꯩꯁꯨ ꯈꯤꯇꯪ ꯈꯅꯥꯎꯁꯦ ꯄ꯭ꯔꯦꯛꯇꯤꯁ ꯇꯧꯖꯒꯦ ꯁꯨꯝ ꯋꯥ ꯉꯥꯡꯕꯗ ꯄꯟꯗꯅꯕ ꯅꯨꯡꯉꯥꯏꯅꯕ ꯍꯥꯏꯇꯥꯔꯦ ꯁꯥ
Ni
Thank you everyone for watching my skill exercise and voice culture. Thank you. Thank you for support. Uh, Ras Ras Kumari Rohita Tamanba. Oh, thank you. I ꯍꯥꯏꯕꯤꯔꯛꯄꯁꯦ ꯌꯥꯝ ꯊꯥꯒꯠꯆꯔꯤ. ꯍꯣꯏ ꯁꯨꯃꯥꯏꯅ ꯈ꯭ꯋꯥꯏꯗꯒꯤ ꯅꯨꯡꯉꯥꯏꯖꯩꯁꯦ ꯁꯨꯃꯥꯏꯅ ꯁꯦꯝꯗꯣꯛꯄꯤꯔꯛꯄꯁꯤꯅ ꯑꯃꯨꯛꯀ ꯍꯦꯟꯅ ꯅꯨꯡꯉꯥꯏꯖꯩ. ꯍꯥꯏꯗꯤ ꯀꯩꯁꯨ ꯑꯩꯈꯣꯏ ꯈꯪꯕ ꯀꯩꯝ ꯅꯣꯂꯦꯖ ꯂꯩꯕ ꯀꯩꯁꯨ ꯈꯪꯕ ꯅꯠꯇꯦꯕ. ꯇꯧꯕꯇꯕꯨ ꯁꯨꯃꯥꯏꯅ ꯁꯨꯝ ꯃꯌꯥꯝꯅ ꯍꯥꯏꯕꯤꯔꯛꯄꯁꯦ ꯍꯥꯏꯇꯥꯔꯦ ꯍꯦꯟꯅ ꯐꯅꯕ ꯍꯥꯏꯕꯤꯔꯛꯄꯁꯦ ꯌꯥꯝ ꯅꯨꯡꯉꯥꯏꯖꯩ. ꯑꯗꯣ ꯑꯩꯒꯤ ꯈꯣꯟꯖꯦꯜꯁꯦ ꯁꯨꯝ ꯈꯣꯟꯖꯦꯜ ꯍꯥꯏꯕꯗꯤ ꯑꯩꯒꯤ ꯁꯥꯔꯦꯒꯃꯥ ꯂꯥꯎꯕ ꯃꯇꯝꯗ ꯈꯤꯇꯪ ꯑꯩꯈꯣꯏꯒꯤ ꯀꯔꯤ ꯍꯥꯏꯇꯥꯔꯦ ꯏꯁꯇ꯭ꯔꯦꯠ ꯑꯣꯏꯗꯕ ꯈꯤꯇꯪ ꯋꯦꯞ ꯅꯥꯏꯕꯗꯧꯅ ꯇꯧꯕ ꯑꯃ ꯌꯥꯎꯔꯤꯕ ꯑꯩꯒꯤ ꯂꯥꯎꯕ ꯃꯇꯝꯗ ꯑꯩ ꯃꯁꯤꯁꯦ ꯀꯃꯥꯏꯅ ꯇꯧꯔꯒ ꯐꯒꯗꯣꯏꯅꯣ ꯍꯥꯏꯕꯁꯦ ꯑꯩꯒꯤ ꯑꯣꯏꯅꯗꯤ ꯑꯩꯒꯤ ꯋꯥꯈꯜꯂꯣꯟꯗ ꯁꯨꯝ ꯈꯟꯖꯔ ꯂꯩꯁꯦꯀꯣ. ꯑꯗꯣ ꯈꯪꯕꯤꯕ ꯏꯆꯤꯜ ꯏꯅꯥꯎꯁꯤꯡ ꯌꯥꯎꯕꯤꯔꯒꯗꯤ ꯑꯗꯨꯝ ꯁꯦꯝꯗꯣꯛꯄꯤꯔꯣ. ꯑꯩꯒꯤꯗꯤ ꯇꯁꯦꯡꯅ ꯁꯨꯝ ꯈꯣꯟꯖꯦꯜꯁꯦ ꯌꯥꯝꯅ ꯃꯌꯦꯛ ꯁꯦꯡꯅ ꯋꯥ ꯉꯥꯡꯕ ꯑꯗꯒꯤ ꯑꯩꯈꯣꯏꯒꯤ ꯋꯥ ꯉꯥꯡꯕꯗꯒ ꯀꯥꯅ ꯄꯟꯕ ꯈꯣꯠꯄ ꯑꯗꯨꯒꯨꯝꯕꯗꯨ ꯀꯔꯤꯝꯇ ꯂꯩꯇꯅ ꯑꯩꯅ ꯉꯥꯡꯅꯤꯡꯉꯤꯕ ꯃꯑꯣꯡꯗ ꯉꯥꯡꯕ ꯍꯥꯏꯕ ꯃꯇꯝꯗ ꯑꯩꯒꯤ ꯈꯅꯥꯎꯗ ꯑꯄꯟꯕ ꯂꯩꯇꯅꯕ ꯍꯥꯏꯇꯥꯔꯦ. ꯑꯗꯣ ꯏꯁꯇ꯭ꯔꯦꯠ ꯑꯣꯏꯅ ꯑꯩꯈꯣꯏꯒꯤ ꯂꯥꯎꯕꯗ ꯁꯥꯔꯦꯒꯃꯥꯇ ꯑꯣꯏꯔꯁꯨ ꯂꯥꯎꯕꯗ ꯑꯗꯨꯃꯥꯏꯅ ꯏꯁꯇ꯭ꯔꯦꯠ ꯑꯣꯏꯅ ꯆꯠꯍꯟꯅꯤꯡꯕꯅꯦꯕ. ꯑꯗꯣ ꯈꯤꯇꯪ ꯋꯦꯞ ꯅꯥꯏꯕꯗꯧꯅ ꯇꯧꯔꯤ ꯃꯁꯤꯁꯦ ꯑꯩꯅ ꯁꯨꯝ ꯈꯟꯖꯕꯗ ꯍꯥꯏꯇꯥꯔꯦ ꯁꯣꯏꯕ ꯑꯣꯏꯗꯣꯏꯔꯥꯅ ꯑꯩ ꯑꯗꯨꯃꯥꯏꯅ ꯈꯜꯂꯤ. ꯑꯗ ꯋꯦꯞ ꯀꯩꯝꯇ ꯅꯥꯏꯗꯕꯤꯗ ꯏꯁꯇ꯭ꯔꯦꯠꯇ ꯑꯗꯨꯝ ꯖꯔꯅ ꯊꯥꯗꯈꯤꯕꯗꯣ ꯈꯣꯟꯖꯦꯜꯁꯦ ꯑꯗꯨꯝꯕꯗꯣ ꯑꯣꯏꯍꯟꯖꯅꯤꯡꯉꯦ. ꯑꯗꯣ ꯈꯪꯕꯤꯕ ꯑꯍꯜ ꯂꯃꯟꯁꯤꯡ ꯏꯆꯤꯟ ꯏꯅꯥꯎꯁꯤꯡ ꯌꯥꯎꯕꯤꯔꯒꯗꯤ ꯍꯥꯏꯕꯤꯔꯛꯑꯣ. ꯑꯩꯒꯤ ꯀꯃꯥꯏꯅ ꯂꯥꯎꯒꯗꯒꯦ ꯀꯃꯥꯏꯅ ꯍꯥꯏꯒꯗꯒꯦ ꯍꯥꯏꯕ ꯃꯇꯝꯗ ꯀꯔꯝꯕ ꯋꯥꯍꯩ ꯍꯥꯏꯔꯒꯅ ꯑꯩꯒꯤ ꯁꯥꯎꯟꯁꯦ ꯍꯥꯏꯗꯅ ꯑꯩꯒꯤ ꯁꯥꯎꯟꯁꯦ ꯍꯥꯏꯗꯅꯕ ꯍꯥꯏꯇꯥꯔꯦ ꯁꯤꯒꯤ ꯋꯦꯞ ꯅꯥꯏꯕꯗꯧꯅ ꯆꯠꯂꯤꯁꯦ ꯆꯠꯇꯅꯕ ꯀꯔꯝꯕ ꯃꯑꯣꯡꯗ ꯂꯥꯎꯔꯒꯅ ꯍꯦꯟꯅ ꯐꯒꯅꯤ ꯍꯥꯏꯕꯗꯨ ꯈꯪꯕꯤꯕ ꯑꯣꯖꯥ ꯒꯨꯔꯨꯁꯤꯡ ꯑꯍꯜ ꯂꯃꯟꯁꯤꯡ ꯃꯔꯨꯞ ꯃꯄꯥꯡꯁꯤꯡ ꯌꯥꯎꯕꯤꯔꯒꯗꯤ ꯍꯥꯏꯕꯤꯔꯣ. ꯑꯁꯣꯏꯕꯁꯦ ꯃꯌꯥꯝꯅ ꯍꯥꯏꯕꯤꯔꯀꯥꯟꯗ ꯁꯦꯝꯗꯣꯛꯆꯅꯕꯒꯤ ꯇꯥꯟꯖꯥꯗꯣ ꯑꯣꯏꯗꯣꯏꯅꯦꯕ. ꯊꯨꯃꯟꯕ ꯍꯥꯏꯀꯣ ꯑꯩꯒꯤ ꯁꯥꯔꯦꯒꯃꯥ ꯂꯥꯎꯕꯁꯦ ꯈꯔ ꯊꯨꯕꯒꯤ ꯃꯥꯜꯂꯦ ꯍꯥꯏꯕꯤꯔꯛꯄꯁꯦ. ꯁꯦꯝꯗꯣꯛꯆꯒꯦ ꯇꯞꯅ ꯇꯞꯅ ꯑꯗꯨꯝ ꯍꯥꯏꯖꯒꯦ. ꯑꯗꯣ ꯑꯇꯩꯁꯨ ꯍꯥꯏꯇꯥꯔꯦꯀꯣ ꯁꯨꯝ ꯑꯩꯅ ꯂꯥꯎꯕ ꯑꯩꯒꯤ ꯇꯧꯔꯤꯕ ꯈꯅꯥꯎꯒꯤ ꯔꯤꯍꯔꯁꯦꯜꯁꯤꯗ ꯍꯥꯏꯇꯥꯔꯦ ꯈꯤꯇꯪ ꯁꯦꯝꯗꯣꯛꯍꯟꯅꯤꯡꯕ ꯁꯨꯝ ꯃꯌꯥꯝꯒꯤ ꯃꯇꯦꯡꯗꯒꯤ ꯍꯥꯏꯇꯥꯔꯦ ꯑꯩ ꯁꯨꯝ ꯁꯦꯝꯗꯣꯛꯆꯅꯤꯡꯕꯗꯣ ꯄꯥꯝꯖꯕꯒꯤ ꯃꯌꯥꯝꯗ ꯍꯥꯏꯖꯕꯅꯤ. ꯁꯣꯏꯔꯁꯨ ꯃꯌꯥꯝꯗ ꯍꯥꯏꯕꯤꯔꯛꯑꯣ. Sarega regama gamapa mapada padani danisa sanida nidapa dapama pamaga magare garesa sarega regama gamapa mapada padani danisa sanida nidapa dapama
pamaga magare gare sa sare sa sare gare sa sare ga ma gare sa sare ga ma pa ma gare sa sare ga ma pa da pa ma gare sa sare ga ma pa da ni da pa ma gare sa sare ga ma pa da ni da pa ma gare sa sare ga ma pa da ni da pa ma gare sa sare ga ma pa da ni sa ni da pa ma ga re sa sare ga ma pa da ni sa ni da pa ma ga Magare gare sa ni da pa ma ga re sa re ga ma pa da ni sa ni da pa ma ga re sa. Thank you everyone. ꯄꯨꯝꯅꯃꯛꯄꯨ ꯊꯥꯒꯠꯆꯔꯤ. ꯁꯦꯝꯗꯣꯛꯄꯤꯔꯛꯑꯣ ꯁꯣꯏꯕ ꯌꯥꯎꯔꯁꯨ ꯁꯦꯝꯗꯣꯛꯄꯤꯌꯨ. ꯇꯁꯦꯡꯅ ꯍꯩꯗꯅ ꯀꯩꯝ ꯇꯧꯕ ꯅꯠꯆꯗꯦ. ꯇꯧꯕꯇꯕꯨ ꯑꯐꯕ ꯈꯣꯟꯖꯦꯜꯁꯦ ꯑꯄꯟꯕ ꯂꯩꯇꯕ ꯐꯖꯅ ꯉꯥꯡꯅꯤꯡꯕ ꯁꯛꯅꯤꯡꯕ ꯇꯧꯕ ꯃꯇꯝꯗ ꯐꯖꯅ ꯑꯄꯟꯕ ꯂꯩꯇꯕ ꯈꯣꯟꯖꯦꯜꯒꯤ ꯔꯤꯍꯔꯁꯦꯜ ꯑꯗꯨꯃꯗꯤ ꯄꯥꯝꯖꯕꯗꯨꯒꯤ ꯇꯧꯖꯕꯅꯤ. ꯁꯦꯝꯗꯣꯛꯅꯤꯡꯕ ꯍꯦꯟꯅ ꯐꯖꯍꯟꯅꯤꯡꯕ ꯃꯌꯥꯝꯅ ꯁꯨꯃꯥꯏꯅ ꯇꯧ ꯁꯤꯅ ꯁꯨꯃꯥꯏꯅ ꯇꯧꯕꯅ ꯈ꯭ꯋꯥꯏꯗꯒꯤ ꯐꯕꯅꯤ ꯍꯥꯏꯕꯅꯆꯤꯡꯕꯗꯣ ꯃꯌꯥꯝꯅ ꯈꯪꯕꯤꯕꯗꯣ ꯂꯝꯖꯤꯡꯕꯤꯌꯨ ꯇꯥꯛꯄꯤꯌꯨ. ꯃꯗꯨꯒꯤ ꯃꯇꯨꯡ ꯏꯟꯅ ꯃꯌꯥꯝꯒꯤ ꯊꯧꯖꯥꯜꯗꯒꯤ ꯍꯥꯏꯇꯥꯔꯦ ꯃꯌꯥꯝꯅ ꯍꯥꯏꯕꯤꯔꯛꯄꯗꯒꯤ ꯑꯩꯅ ꯔꯤꯍꯔꯁꯦꯜ ꯇꯧꯖꯕꯗ ꯃꯌꯥꯝꯅ ꯁꯨꯃꯥꯏꯅ ꯁꯦꯝꯗꯣꯛꯄꯤꯔꯛꯄꯗꯒꯤ ꯍꯦꯟꯅ ꯅꯨꯡꯉꯥꯏꯔꯦ ꯍꯥꯏꯕꯗꯣ ꯑꯩꯒꯤꯁꯨ ꯃꯗꯨ ꯁꯦꯝꯗꯣꯛꯆꯕꯒꯤ ꯇꯥꯟꯖꯥꯗꯣ ꯑꯩꯉꯣꯟꯗꯁꯨ ꯌꯥꯝ ꯑꯩꯅ ꯄꯥꯝꯕꯁꯨ ꯑꯣꯏꯖꯩ. ꯃꯗꯨꯅ ꯁꯦꯝꯗꯣꯛꯄꯤꯔꯣ ꯁꯣꯏ ꯂꯥꯟꯈꯤꯕ ꯌꯥꯎꯔꯁꯨ ꯃꯌꯥꯝꯅ ꯉꯥꯛꯄꯤꯌꯨ. ꯊꯥꯒꯠꯆꯔꯤ. ꯉꯁꯤꯒꯤꯗꯃꯛꯇꯗꯤ ꯌꯦꯡꯕꯤꯔꯤꯕ ꯄꯨꯝꯅꯃꯛꯄꯨ ꯍꯥꯏꯅꯤꯡꯉꯥꯏ ꯂꯩꯇꯅ ꯊꯥꯒꯠꯆꯔꯤ. ꯔꯥꯖꯀꯨꯃꯥꯔꯤ ꯔꯣꯍꯤꯇꯥ ꯑꯩꯒꯤ ꯃꯊꯛ ꯑꯣꯏꯔꯝꯗꯣꯏꯔꯥ ꯃꯈꯥ ꯑꯣꯏꯔꯝꯗꯣꯏꯔꯥ ꯃꯗꯨꯃꯗꯤ ꯈꯪꯖꯗ꯭ꯔꯦ, ꯋꯥꯔꯧꯕꯤꯔꯣꯏ. ꯁꯦꯝꯗꯣꯛꯄꯤꯔꯛꯄꯁꯤꯒꯤꯗꯃꯛꯇꯗꯤ ꯑꯗꯣꯝꯕꯨ ꯍꯟꯅ ꯍꯟꯅ ꯊꯥꯒꯠꯆꯔꯤ. ꯍꯦꯟꯅ ꯐꯅꯕ ꯍꯥꯏꯕꯤꯔꯛꯄꯅꯤ. ꯑꯩꯅ ꯊꯃꯣꯏ ꯁꯦꯡꯅ ꯇꯥꯛꯄꯤꯔꯛꯏꯕꯁꯦ ꯍꯥꯏꯕꯤꯔꯛꯏꯕꯁꯦ ꯑꯩ ꯂꯧꯁꯤꯟꯖꯔꯤ. ꯍꯟꯅ ꯍꯟꯅ ꯊꯥꯒꯠꯆꯔꯤ. ꯉꯁꯤꯒꯤꯗꯃꯛꯇꯗꯤ ꯑꯩꯒꯤ ꯂꯥꯏꯐꯁꯦ ꯑꯌꯨꯛꯀꯤ ꯑꯣꯏꯅꯗꯤ ꯁꯤꯗ ꯂꯣꯏꯁꯤꯟꯖꯔꯒꯦ. ꯀꯔꯤꯒꯨꯝꯕ ꯅꯨꯡꯉꯥꯏꯕ ꯑꯃꯁꯨꯡ ꯑꯉꯛꯄ ꯊꯧꯗꯣꯛꯁꯤꯡ ꯊꯦꯡꯅꯔꯒꯗꯤ ꯑꯩ ꯑꯗꯨꯝ ꯃꯌꯥꯝꯗ ꯄꯥꯎꯗꯝꯖꯔꯛꯀꯦ. ꯍꯧꯖꯤꯛꯀꯤ ꯑꯣꯏꯅꯗꯤ ꯄꯨꯝꯅꯃꯛꯄꯨ ꯈꯨꯔꯨꯝꯖꯔꯤ.